ꯃꯅꯤꯄꯨꯔ ꯇꯣꯞ ꯇ꯭ꯔꯦꯟꯗꯤꯡ ꯅ꯭ꯌꯨꯁꯅ ꯇꯣꯉꯥꯟ ꯇꯣꯉꯥꯟꯕ ꯔꯤꯂꯥꯏꯕꯜ ꯁꯣꯔꯁꯁꯤꯡꯗꯒꯤ ꯂꯧꯈꯠꯆꯔꯒ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡ ꯄꯥꯊꯣꯛꯇꯨꯅ ꯈꯪꯍꯟꯖꯔꯤ꯫ ꯑꯍꯥꯟꯕꯗ, ꯆꯩꯅꯥꯅ ꯕ꯭ꯔꯍ꯭ꯃꯄꯨꯇ꯭ꯔꯗ ꯃꯦꯒꯥ ꯗꯥꯝ ꯁꯥꯕ ꯍꯧꯈ꯭ꯔꯦ꯫ ꯕꯩꯖꯤꯡ, ꯖꯨꯂꯥꯏ 19, ꯆꯩꯅꯥꯅ ꯕ꯭ꯔꯍ꯭ꯃꯄꯨꯇ꯭ꯔꯒꯤ ꯁꯔꯨꯛꯇ ꯁꯥꯒꯅꯤ ꯍꯥꯏꯈꯤꯕ ꯃꯥꯂꯦꯝꯒꯤ ꯈ꯭ꯋꯥꯏꯗꯒꯤ ꯆꯥꯎꯕ ꯍꯥꯏꯗ꯭ꯔꯣ ꯄꯥꯋꯔ ꯗꯥꯝ ꯑꯗꯨ ꯁꯥꯒꯠꯄ ꯍꯧꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯗꯥꯝ ꯑꯁꯤ US dollar million 167.8 ꯔꯣꯝ ꯆꯪꯅ ꯁꯥꯒꯗꯕꯅꯤ ꯑꯃꯁꯨꯡ ꯃꯥꯂꯦꯝꯒꯤ ꯈ꯭ꯋꯥꯏꯗꯒꯤ ꯆꯥꯎꯕ ꯗꯥꯝ ꯑꯁꯤꯅ ꯕ꯭ꯔꯍ꯭ꯃꯄꯨꯇ꯭ꯔ ꯇꯨꯔꯦꯜꯒꯤ ꯗꯥꯎꯟꯁꯇ꯭ꯔꯤꯝꯗ ꯂꯩꯕ ꯏꯟꯗꯤꯌꯥ ꯑꯃꯁꯨꯡ ꯕꯪꯒ꯭ꯂꯥꯗꯦꯁꯀꯤ ꯃꯐꯝ ꯀꯌꯥꯗ ꯃꯤꯌꯥꯝꯒꯤ ꯄꯨꯟꯁꯤꯗ ꯆꯥꯎꯅ ꯑꯀꯥꯏꯕ ꯄꯤꯒꯗꯧꯔꯤ ꯍꯥꯏꯅ ꯃꯤꯄꯥꯏꯕ ꯄꯣꯛꯅꯔꯤ꯫ ꯃꯁꯤꯗ ꯅꯠꯇꯅ ꯏꯟꯗꯤꯌꯥꯒꯤ ꯂꯨꯆꯤꯡꯕꯁꯤꯡꯅ ꯆꯩꯅꯥꯅ ꯃꯦꯒꯥ ꯗꯥꯝ ꯑꯁꯤ ꯋꯥꯇꯔ ꯕꯣꯝ ꯑꯣꯏꯅ ꯁꯤꯖꯤꯟꯅꯔꯛꯄꯁꯨ ꯌꯥꯏ ꯍꯥꯏꯅ ꯐꯣꯡꯗꯣꯛꯈꯤꯕ ꯂꯩꯈ꯭ꯔꯦ꯫ ꯆꯩꯅꯥꯅ ꯇꯣꯉꯥꯟ ꯇꯣꯉꯥꯟꯕ ꯃꯐꯝꯗ ꯁꯥꯔꯤꯕ ꯑꯆꯧꯕ ꯍꯥꯏꯗ꯭ꯔꯣ ꯄꯥꯋꯔ ꯗꯥꯝ ꯀꯌꯥ ꯑꯁꯤꯅ ꯃꯥꯂꯦꯝ ꯂꯩꯀꯣꯏ ꯄꯨꯡꯁꯤꯒꯤ ꯔꯣꯇꯦꯁꯟ ꯁ꯭ꯄꯤꯗ ꯐꯥꯎꯕ ꯇꯞꯊꯍꯜꯂꯦ ꯍꯥꯏꯔꯛꯂꯤ꯫ ꯃꯈꯥ ꯇꯥꯔꯛꯄꯗ, ꯃꯥꯋꯤꯁ ꯂꯥꯜꯍꯧꯕ ꯇꯔꯨꯛ ꯍꯥꯠꯈ꯭ꯔꯦ꯫ ꯔꯥꯏꯄꯨꯔ, ꯆꯇꯤꯁꯒꯔꯒꯤ ꯅꯥꯔꯥꯌꯟꯄꯨꯔ ꯗꯤꯁꯇ꯭ꯔꯤꯛꯇ ꯍꯧꯈꯤꯕ ꯑꯍꯤꯡꯗ ꯁꯦꯀ꯭ꯌꯨꯔꯤꯇꯤ ꯐꯣꯔꯁꯁꯤꯡꯅ ꯑꯦꯟꯇꯤ ꯃꯥꯋꯤꯁ ꯑꯣꯄꯔꯦꯁꯟ ꯆꯠꯊꯕꯗ ꯃꯥꯋꯤꯁ ꯂꯥꯜꯍꯧꯕ ꯇꯔꯨꯛ ꯍꯥꯠꯈ꯭ꯔꯦ ꯍꯥꯏꯔꯤ꯫ ꯁꯦꯀ꯭ꯌꯨꯔꯤꯇꯤ ꯐꯣꯔꯁꯅ ꯆꯠꯊꯈꯤꯕ ꯑꯣꯄꯔꯦꯁꯟ ꯑꯗꯨ ꯅꯥꯔꯥꯌꯟꯄꯨꯔ ꯗꯤꯁꯇ꯭ꯔꯤꯛꯀꯤ ꯀꯨꯁꯃꯥꯠ ꯔꯤꯖꯟꯗ ꯂꯩꯕ ꯑꯁꯨꯛꯄ ꯎꯃꯪꯗꯅꯤ꯫ ꯃꯐꯝ ꯑꯗꯨꯗ ꯃꯥꯋꯤꯁ ꯂꯥꯜꯍꯧꯕꯁꯤꯡꯒ ꯊꯦꯡꯅꯔꯛꯄꯗꯒꯤ ꯑꯀꯟꯕ ꯃꯑꯣꯡꯗ ꯈꯨꯠ ꯊꯣꯛꯅꯈꯤꯕꯅꯤ꯫ ꯍꯧꯖꯤꯛ ꯍꯧꯖꯤꯛ ꯁꯦꯀ꯭ꯌꯨꯔꯤꯇꯤ ꯐꯣꯔꯁꯁꯤꯡꯅ ꯍꯥꯏꯔꯤꯕ ꯃꯐꯝ ꯑꯁꯤꯗ ꯃꯈꯥ ꯇꯥꯅ ꯑꯣꯄꯔꯦꯁꯟ ꯆꯠꯊꯕꯒ ꯂꯣꯏꯅꯅ ꯍꯧꯖꯤꯛ ꯐꯥꯎꯕꯗ AK-47, SLR rifle, ꯄꯣꯈꯥꯏꯕ ꯌꯥꯕ ꯄꯣꯠꯂꯝꯁꯤꯡ ꯌꯥꯎꯅ ꯃꯥꯋꯤꯁ ꯂꯥꯜꯍꯧꯕꯁꯤꯡ ꯑꯗꯨꯅ ꯁꯤꯖꯤꯟꯅꯔꯝꯕ ꯇꯣꯉꯥꯟ ꯇꯣꯉꯥꯟꯕ ꯄꯣꯠꯂꯝ ꯀꯌꯥ ꯔꯤꯀꯣꯚꯔ ꯇꯧꯕ ꯉꯝꯂꯦ ꯍꯥꯏꯔꯤ꯫ ꯏꯟꯗꯤꯌꯥ ꯑꯃꯁꯨꯡ ꯄꯥꯀꯤꯁꯇꯥꯟꯒꯤ ꯂꯥꯟꯗ ꯖꯦꯠ ꯃꯉꯥ ꯀꯥꯏꯈꯤ꯫ ꯇ꯭ꯔꯝꯞꯀꯤ ꯋꯥꯐꯝꯒꯤ ꯃꯇꯥꯡꯗ ꯄꯥꯔꯂꯤꯌꯥꯃꯦꯟꯠꯇ ꯁꯦꯡꯗꯣꯛꯀꯗꯕꯅꯤ: ꯖꯣꯏꯔꯥꯝ꯫ ꯗꯦꯜꯂꯤ, ꯖꯨꯂꯥꯏ 19, ꯆꯍꯤ ꯑꯁꯤꯒꯤ ꯃꯦ ꯊꯥꯗ ꯊꯣꯛꯈꯤꯕ ꯏꯟꯗꯤꯌꯥ ꯑꯃꯁꯨꯡ ꯄꯥꯀꯤꯁꯇꯥꯟꯒꯤ ꯂꯥꯟ ꯑꯗꯨꯗ ꯐꯥꯏꯇꯔ ꯖꯦꯠ ꯃꯉꯥ ꯀꯥꯏꯈꯤ ꯍꯥꯏꯅ ꯌꯨꯅꯥꯏꯇꯦꯗ ꯁ꯭ꯇꯦꯠꯀꯤ ꯄ꯭ꯔꯁꯤꯗꯦꯟꯠ ꯗꯣꯅꯥꯜꯗ ꯇ꯭ꯔꯝꯞꯅ ꯐꯣꯡꯗꯣꯛꯈ꯭ꯔꯦ꯫ ꯀꯥꯏꯈꯤ ꯍꯥꯏꯔꯤꯕ ꯖꯦꯠꯁꯤꯡ ꯑꯁꯤ ꯏꯟꯗꯤꯌꯥꯒꯤꯔ ꯅꯠꯇ꯭ꯔꯒꯅ ꯄꯥꯀꯤꯁꯇꯥꯟꯒꯤꯔ ꯍꯥꯏꯕꯗꯨꯗꯤ ꯗꯣꯅꯥꯜꯗ ꯇ꯭ꯔꯝꯞꯅ ꯃꯌꯦꯛ ꯁꯦꯡꯅ ꯊꯝꯈꯤꯗꯦ꯫ ꯇ꯭ꯔꯝꯞꯀꯤ ꯋꯥꯐꯝ ꯑꯁꯤ ꯏꯟꯗꯤꯌꯥ ꯑꯃꯁꯨꯡ ꯄꯥꯀꯤꯁꯇꯥꯟꯒꯤ ꯂꯥꯟꯕꯨ ꯂꯣꯏꯁꯤꯟꯍꯟꯅꯕ ꯍꯣꯠꯅꯕꯗ ꯌꯨꯅꯥꯏꯇꯦꯗ ꯁ꯭ꯇꯦꯠꯀꯤ ꯑꯦꯗꯃꯤꯅꯤꯁꯇ꯭ꯔꯦꯁꯟꯅ ꯑꯆꯧꯕ ꯊꯧꯗꯥꯡ ꯂꯧꯈꯤ ꯍꯥꯏꯅ ꯑꯃꯨꯛꯁꯨ ꯍꯟꯅ ꯐꯣꯡꯗꯣꯛꯇꯨꯅ ꯃꯤꯌꯥꯝꯗ ꯋꯥ ꯉꯥꯡꯕꯗ ꯍꯥꯏꯈꯤꯕꯅꯤ꯫ ꯍꯧꯖꯤꯛ ꯐꯥꯎꯕꯒꯤ ꯑꯣꯏꯅꯗꯤ ꯇ꯭ꯔꯝꯞꯅ ꯖꯦꯠ 5 ꯀꯥꯏꯈꯤ ꯍꯥꯏꯔꯤꯕꯁꯤꯒꯤ ꯆꯞ ꯆꯥꯕ ꯏꯚꯤꯗꯦꯟꯁ ꯐꯪꯕ ꯉꯝꯗ꯭ꯔꯤ꯫ ꯇ꯭ꯔꯝꯞꯅ ꯐꯣꯡꯗꯣꯛꯈꯤꯕꯗ ꯏꯟꯗꯤꯌꯥ ꯑꯃꯁꯨꯡ ꯄꯥꯀꯤꯁꯇꯥꯟꯒꯤ ꯂꯥꯜ ꯈꯛꯇ ꯅꯠꯇꯅ ꯃꯥꯂꯦꯝꯒꯤ ꯃꯐꯝ ꯀꯌꯥꯗ ꯁꯣꯛꯅꯔꯤꯕ ꯂꯥꯜ ꯀꯌꯥꯕꯨ USꯅ ꯈꯨꯠ ꯊꯤꯡꯖꯤꯟꯗꯨꯅ ꯂꯦꯞꯍꯟꯈꯤꯕꯅꯤ꯫ ꯅ꯭ꯌꯨꯀ꯭ꯂꯤꯌꯔ ꯄꯥꯋꯔ ꯑꯣꯏꯔꯤꯕ ꯏꯟꯗꯤꯌꯥ ꯑꯃꯗꯤ ꯄꯥꯀꯤꯁꯇꯥꯟꯒꯤ ꯂꯥꯟꯗ ꯖꯦꯠ 5 ꯅꯣꯡꯊꯛꯇꯒꯤ ꯀꯥꯞꯊꯗꯨꯅ ꯀꯥꯏꯈꯤꯕ ꯑꯃꯗꯤ ꯃꯤꯂꯤꯇꯔꯤꯒꯤ ꯑꯣꯏꯕ ꯀꯟꯐ꯭ꯂꯤꯛ ꯑꯗꯨ ꯆꯥꯎꯊꯣꯔꯛꯄ ꯌꯥꯕꯒꯤ ꯐꯤꯕꯝ ꯂꯩꯕꯅ USꯅ ꯈꯨꯠ ꯊꯤꯡꯖꯤꯟꯈꯤꯕꯅꯤ ꯍꯥꯏꯈꯤ꯫ ꯃꯃꯥꯡꯗꯒꯤ ꯍꯧꯅ ꯄ꯭ꯔꯁꯤꯗꯦꯟꯠ ꯗꯣꯅꯥꯜꯗ ꯇ꯭ꯔꯝꯞꯅ ꯏꯟꯗꯤꯌꯥ ꯑꯃꯁꯨꯡ ꯄꯥꯀꯤꯁꯇꯥꯟꯒꯤ ꯃꯔꯛꯇ ꯁꯤꯁꯐꯥꯌꯔꯒꯤ ꯋꯥꯐꯝꯗ ꯌꯥꯅꯍꯟꯈꯤꯕꯁꯤ ꯃꯍꯥꯛꯅ ꯂꯂꯣꯟ ꯏꯇꯤꯛꯀꯤ ꯑꯣꯏꯕ ꯍꯤꯔꯝꯗ ꯋꯥꯔꯅꯤꯡ ꯇꯧꯗꯨꯅ ꯂꯩꯄꯥꯛ ꯑꯅꯤꯃꯛꯇ ꯁꯤꯁꯐꯥꯌꯔ ꯇꯧꯅꯅꯕ ꯐꯣꯡꯗꯣꯛꯄꯗꯒꯤ ꯇꯧꯈꯤꯕꯅꯤ ꯍꯥꯏꯅ ꯀ꯭ꯂꯦꯝ ꯇꯧꯗꯨꯅ ꯂꯥꯛꯈꯤꯕꯅꯤ ꯍꯥꯏꯔꯤ꯫ ꯇ꯭ꯔꯝꯞꯀꯤ ꯋꯥꯐꯝ ꯑꯁꯤ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯀꯪꯒ꯭ꯔꯦꯁꯀꯤ ꯖꯦꯅꯔꯦꯜ ꯁꯦꯀ꯭ꯔꯦꯇꯔꯤ ꯏꯟꯆꯥꯔꯖ ꯀꯝꯃ꯭ꯌꯨꯅꯤꯀꯦꯁꯟ ꯖꯣꯏꯔꯥꯝ ꯔꯥꯃꯦꯁꯅ ꯗꯣꯅꯥꯜꯗ ꯇ꯭ꯔꯝꯞꯅ ꯏꯟꯗꯤꯌꯥ ꯑꯃꯁꯨꯡ ꯄꯥꯀꯤꯁꯇꯥꯟꯒꯤ ꯂꯥꯟ ꯃꯍꯥꯛꯅ ꯂꯣꯏꯁꯤꯟꯈꯤꯕꯅꯤ ꯍꯥꯏꯅ ꯍꯟꯖꯤꯟ ꯍꯟꯖꯤꯟ ꯐꯣꯡꯗꯣꯛꯇꯨꯅ ꯂꯥꯛꯂꯤꯕꯁꯤ ꯉꯁꯤꯒ ꯊꯥꯔꯒ 24ꯔꯛ ꯁꯨꯔꯦ꯫ ꯏꯟꯗꯤꯌꯥ ꯑꯃꯁꯨꯡ ꯄꯥꯀꯤꯁꯇꯥꯟ ꯂꯥꯟ ꯃꯍꯥꯛꯅ ꯂꯣꯏꯁꯤꯟꯍꯟꯈꯤ ꯍꯥꯏꯕ ꯋꯥꯐꯝꯁꯤ ꯇ꯭ꯔꯝꯞꯀꯤ ꯋꯥꯍꯩꯒꯤ ꯃꯤꯁꯥꯏꯜ ꯑꯣꯏꯅ ꯁꯤꯖꯤꯟꯅꯗꯨꯅ ꯂꯩꯔꯦ꯫ ꯃꯁꯤꯗ PM ꯃꯣꯗꯤꯅ ꯂꯨꯆꯤꯡꯕ ꯁꯦꯟꯇꯔ ꯂꯩꯉꯥꯛ ꯑꯁꯤꯅ ꯉꯁꯤ ꯐꯥꯎꯕ ꯇꯨꯃꯤꯟꯅ ꯂꯩꯁꯤꯜꯂꯛꯂꯤꯕꯁꯤ ꯂꯥꯏꯕꯛ ꯊꯤꯕꯅꯤ꯫ ꯇ꯭ꯔꯝꯞꯀꯤ ꯋꯥꯐꯝ ꯑꯁꯤ ꯊꯥ ꯑꯁꯤꯒꯤ 21ꯗꯒꯤ ꯍꯧꯒꯗꯧꯔꯤꯕ ꯄꯥꯔꯂꯥꯃꯦꯟꯠꯀꯤ ꯅꯣꯡꯖꯨ ꯃꯤꯐꯝ ꯑꯁꯤꯗ PM ꯃꯣꯗꯤꯅ ꯃꯤꯌꯥꯝꯗ ꯁꯦꯡꯗꯣꯛꯀꯗꯕꯅꯤ꯫ ꯇ꯭ꯔꯝꯞꯅ ꯖꯦꯠ 5 ꯀꯥꯏꯈꯤ ꯍꯥꯏꯔꯤꯕ ꯑꯁꯤꯒꯤ ꯃꯇꯥꯡꯗꯁꯨ ꯁꯦꯡꯗꯣꯛꯀꯗꯕꯅꯤ꯫ ꯇ꯭ꯔꯝꯞ ꯑꯃꯗꯤ PM ꯃꯣꯗꯤꯒꯤ ꯃꯔꯛꯇ ꯆꯍꯤ ꯀꯌꯥ ꯃꯔꯨꯞ ꯃꯄꯥꯡ ꯑꯣꯏꯕꯒꯤ ꯃꯔꯤ ꯊꯝꯂꯛꯂꯦ ꯍꯥꯏꯔꯒ ꯇ꯭ꯔꯝꯞꯅ ꯑꯁꯨꯝꯅ ꯌꯨꯝꯐꯝ ꯌꯥꯎꯗꯕ ꯋꯥꯐꯝꯗ ꯐꯣꯡꯅ ꯂꯥꯎꯕꯗ ꯏꯟꯗꯤꯌꯥ ꯂꯩꯉꯥꯛ ꯇꯨꯃꯤꯟ ꯂꯩꯁꯤꯜꯂꯤꯕꯁꯤ ꯇ꯭ꯔꯝꯞꯀꯤ ꯋꯥꯐꯝ ꯑꯁꯤ ꯑꯆꯨꯝꯕ ꯑꯣꯏꯕꯒꯤꯔꯥ ꯍꯪꯈꯤ꯫ ꯄꯟꯕ ꯌꯥꯕꯗꯤ, ꯄꯍꯜꯒꯥꯝ ꯇꯦꯔꯔ ꯑꯦꯇꯦꯛꯀꯤ ꯄꯥꯎꯈꯨꯝ ꯑꯣꯏꯅ ꯏꯟꯗꯤꯌꯥꯅ ꯑꯣꯄꯔꯦꯁꯟ ꯁꯤꯟꯗꯨꯔ ꯆꯠꯊꯕ ꯍꯧꯈ꯭ꯔꯕ ꯃꯇꯨꯡꯗ ꯄꯥꯀꯤꯁꯇꯥꯟꯅꯁꯨ ꯈꯨꯠ ꯍꯜꯂꯛꯄꯗꯒꯤ ꯏꯟꯗꯤꯌꯥ ꯑꯃꯁꯨꯡ ꯄꯥꯀꯤꯁꯇꯥꯟꯒꯤ ꯃꯔꯛꯇ ꯆꯥꯎꯅ ꯎꯪꯈꯠꯅꯈꯤ꯫ ꯑꯗꯨꯕꯨ ꯆꯍꯤ ꯑꯁꯤꯒꯤ ꯃꯦ 10ꯗ ꯄꯥꯀꯤꯁꯇꯥꯟꯒꯤ ꯗꯥꯏꯔꯦꯛꯇꯔ ꯖꯦꯅꯔꯦꯜ ꯃꯤꯂꯤꯇꯔꯤ ꯑꯣꯄꯔꯦꯁꯟꯅ ꯏꯟꯗꯤꯌꯥꯒꯤ DGMOꯗ ꯐꯣꯟ ꯇꯧꯔꯛꯇꯨꯅ ꯁꯤꯖꯐꯥꯌꯔꯒꯤ ꯋꯥꯐꯝ ꯍꯧꯗꯣꯛꯈꯤꯕꯅꯤ ꯍꯥꯏꯅ ꯁꯦꯟꯇꯔ ꯂꯩꯉꯥꯛꯅ ꯐꯣꯡꯗꯣꯛꯈꯤꯕ ꯂꯩꯈ꯭ꯔꯦ꯫ ꯑꯃꯔꯣꯝꯗꯅ ꯁꯦꯟꯁꯁ ꯅꯠꯇ꯭ꯔꯒꯅ ꯗꯤꯂꯤꯃꯤꯇꯦꯁꯟ ꯄꯥꯡꯊꯣꯛꯄꯗ MMTUꯅ ꯑꯌꯦꯠꯄ ꯂꯩꯇꯦ, ꯑꯗꯨꯕꯨ ꯑꯔꯥꯟꯕ ꯗꯦꯇꯥꯗ ꯇꯧꯔꯕꯗꯤ ꯍꯦꯟꯅ ꯈꯨꯗꯣꯡ ꯊꯤꯒꯅꯤ, ꯆꯨꯔꯥꯃꯅꯤ꯫ ꯃꯤꯇꯩ ꯃꯩꯇꯩꯕꯨ ST list ꯆꯜꯍꯟꯅꯕꯒ ꯃꯔꯤ ꯂꯩꯅꯅ ꯑꯔꯤꯕ ꯔꯦꯀꯣꯔꯗ ꯑꯃꯗꯤ ꯑꯣꯐꯤꯁꯤꯌꯦꯜ ꯗꯣꯀꯨꯃꯦꯟꯠꯁꯤꯡ ꯈꯣꯝꯖꯤꯟꯕ ꯂꯥꯏꯔꯤꯛ A Memorandum for Inclusion, Restoration of Meitei Meitei Community in the Launch of Scheduled Tribe of Manipur ꯀꯧꯕ ꯃꯩꯇꯩ ꯃꯤꯇꯩ ꯇ꯭ꯔꯥꯏꯕ ꯌꯨꯅꯤꯌꯟꯒꯤ ꯔꯤꯁꯔꯆ ꯑꯦꯟ ꯗꯣꯀꯨꯃꯦꯟꯇꯦꯁꯟ ꯁꯦꯜꯅ ꯈꯣꯝꯖꯤꯟꯕ ꯂꯥꯏꯔꯤꯛ ꯑꯃ ꯐꯣꯡꯈ꯭ꯔꯦ꯫ ꯂꯥꯏꯔꯤꯛ ꯑꯁꯤ ꯉꯁꯤ ꯀꯩꯁꯥꯝꯄꯥꯠꯇ ꯂꯩꯕ DIPRꯒꯤ ꯑꯣꯗꯤꯇꯣꯔꯤꯌꯝꯗ ꯐꯣꯡꯈꯤꯕꯅꯤ꯫ ꯊꯧꯔꯝ ꯑꯁꯤꯗ ꯏꯝꯐꯥꯜ ꯋꯦꯁꯀꯤ ꯑꯗ꯭ꯔꯛꯁ ꯂꯥꯏꯁ꯭ꯔꯝ ꯕꯣꯕꯤꯅ ꯑꯊꯣꯏꯕ ꯃꯤꯊꯨꯡꯂꯦꯟ, ꯌꯨꯅꯤꯌꯟ ꯄ꯭ꯔꯁꯤꯗꯦꯟꯠ S ꯒꯣꯔꯀꯤꯁꯣꯔꯅ ꯊꯧꯔꯝ ꯃꯄꯨ, MUꯒꯤ ꯂꯣ ꯗꯤꯄꯥꯔꯠꯃꯦꯟꯠꯀꯤ ꯍꯦꯗ Y Premananda ꯑꯃꯁꯨꯡ ꯌꯨꯅꯤꯌꯟꯒꯤ ꯔꯤꯁꯔꯆ ꯑꯦꯟ ꯗꯣꯀꯨꯃꯦꯟꯇꯦꯁꯟ ꯁꯦꯜꯒꯤ ꯆꯦꯌꯔꯃꯦꯟ ꯄ꯭ꯔꯣꯐꯦꯁꯔ K ꯖꯨꯒꯤꯟꯗ꯭ꯔꯣꯅ ꯑꯈꯟꯅꯕ ꯃꯤꯊꯨꯡꯂꯦꯟꯁꯤꯡ ꯑꯣꯏꯈꯤ꯫ ꯊꯧꯔꯝꯒ ꯃꯔꯤ ꯂꯩꯅꯅ ꯌꯨꯅꯤꯌꯟꯒꯤ ꯁꯦꯀ꯭ꯔꯦꯇꯔꯤ ADM M ꯆꯨꯔꯥꯃꯅꯤꯅ ꯍꯥꯏ, MMTUꯅ ꯉꯁꯤ ꯐꯥꯎꯕꯗ ꯃꯩꯇꯩ ꯃꯤꯇꯩꯒꯤ socio economic survey report, ethnography ꯑꯃꯗꯤ Deletion of Queues from ST ꯍꯥꯏꯕ ꯂꯥꯏꯔꯤꯛ ꯑꯍꯨꯝ ꯐꯣꯡꯈ꯭ꯔꯦ꯫ ꯃꯔꯤꯛ ꯆꯨꯝꯕ ꯑꯣꯏꯅ ꯉꯁꯤꯒꯤ ꯂꯥꯏꯔꯤꯛ ꯑꯁꯤ ꯐꯣꯡꯕꯅꯤ꯫ ꯑꯔꯤꯕ ꯕ꯭ꯔꯤꯇꯤꯁꯀꯤ ꯂꯥꯏꯔꯤꯛ ꯏꯕ ꯑꯐꯥꯎꯕ ꯃꯤꯑꯣꯏꯁꯤꯡꯅ ꯊꯝꯂꯝꯕ ꯔꯦꯀꯣꯔꯗꯁꯤꯡ, ꯁꯦꯟꯁꯁꯀꯤ ꯔꯦꯀꯣꯔꯗꯁꯤꯡ, MMTUꯒꯤ ꯔꯤꯁꯔꯆ ꯑꯦꯟ ꯗꯣꯀꯨꯃꯦꯟꯇꯦꯁꯟ ꯁꯦꯜ, ꯃꯔꯨ ꯑꯣꯏꯅ ꯁꯦꯜ ꯑꯁꯤꯒꯤ ꯆꯦꯌꯔꯃꯦꯟ ꯄ꯭ꯔꯣꯐꯦꯁꯔ K ꯖꯨꯒꯤꯟꯗ꯭ꯔꯣꯅ ꯌꯥꯝꯅ ꯀꯟꯅ ꯂꯣꯏꯁꯤꯜꯂꯛꯄꯗ ꯃꯅꯤꯄꯨꯔ ꯇꯣꯞ 20 ꯅ꯭ꯌꯨꯁꯄꯨ ꯅꯨꯡꯁꯤꯕꯤꯗꯨꯅ ꯁꯤꯌꯔ ꯑꯃꯗꯤ ꯁꯕꯁꯀ꯭ꯔꯥꯏꯕ ꯇꯧꯕꯤꯔꯝꯕꯒꯤꯗꯃꯛꯇ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ ꯑꯃꯗꯤ ꯇꯨꯡ ꯀꯣꯏꯅ ꯃꯤꯌꯥꯝꯒꯤ ꯁꯦꯕꯥ ꯇꯧꯕ ꯉꯝꯕ ꯑꯣꯏꯖꯒꯦ ꯍꯥꯏꯖꯔꯤ꯫